ꯃꯔꯨꯑꯣꯏꯕ ꯄꯥꯎ꯫ ꯃꯥꯡꯁꯤꯜꯂꯛꯂꯕ ꯃꯅꯤꯄꯨꯔꯒꯤ ꯁꯨꯕꯤꯀꯥ ꯑꯥꯔꯠ ꯋꯥꯁꯤꯡꯇꯟ DCꯗ ꯄꯥꯡꯊꯣꯛꯀꯗꯧꯔꯤꯕ ꯑꯥꯔꯠ ꯑꯦꯛꯖꯤꯕꯤꯁꯟꯗ ꯎꯠꯂꯒꯅꯤ꯫ ꯃꯁꯛ ꯈꯪꯗꯕ ꯅꯍꯥꯁꯤꯡꯅ ꯆꯨꯔꯥꯆꯥꯟꯄꯨꯔ ꯗꯤꯁꯇ꯭ꯔꯤꯛ ꯀꯥꯎꯟꯁꯤꯜꯒꯤ ꯑꯣꯐꯤꯁ ꯁꯣ ꯂꯣꯟꯁꯤꯜꯂꯝꯂꯦ, ꯐꯔꯅꯤꯆꯔꯁꯤꯡ ꯃꯩ ꯊꯥꯔꯝꯂꯦ꯫ ꯈꯧꯄꯨꯝ ꯁꯕ ꯗꯤꯕꯤꯖꯟꯗ ꯂꯝꯒꯤ ꯋꯥꯍꯧꯗꯒꯤ ꯁꯥꯒꯩ ꯑꯅꯤ ꯈꯠꯅꯕꯗ ꯅꯨꯄꯤ ꯑꯃ ꯅꯣꯡꯃꯩ ꯃꯔꯨꯅ ꯄꯥꯟꯗꯨꯅ ꯁꯣꯛꯂꯦ꯫ ꯏꯂꯤꯒꯦꯜ ꯏꯃꯤꯒ꯭ꯔꯦꯁꯟꯅ ꯃꯔꯝ ꯑꯣꯏꯔꯒ ꯁꯦꯟꯁꯁ ꯑꯃꯁꯨꯡ ꯗꯤꯂꯤꯃꯤꯇꯦꯁꯟ ꯌꯩꯊꯣꯛꯅꯕ MP ꯕꯤꯃꯣꯜꯅ ꯑꯃꯤꯠ ꯁꯥꯍꯗ ꯇꯛꯁꯤꯟꯈ꯭ꯔꯦ꯫ ꯑꯃꯁꯨꯡ ꯆꯤꯐ ꯃꯤꯅꯤꯁꯇꯔ ꯈꯦꯝꯆꯥꯟ ꯑꯃꯁꯨꯡ MLAꯁꯤꯡꯅ ꯅꯦꯁꯅꯦꯜ ꯍꯥꯏꯋꯦꯗ ꯐ꯭ꯔꯤ ꯃꯨꯚꯃꯦꯟꯠ ꯂꯩꯍꯟꯅꯕ ꯄꯥꯔꯝ ꯌꯥꯠꯄ ꯍꯧꯈ꯭ꯔꯦ꯫ ꯈꯨꯔꯨꯝꯖꯔꯤ꯫ ISCOM Manipuri ꯄꯥꯎ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯃꯅꯤꯄꯨꯔꯒꯤ ꯃꯩꯇꯩ ꯀꯝꯃ꯭ꯌꯨꯅꯤꯇꯤꯒꯤ ꯍꯧꯔꯛꯐꯝꯒ ꯃꯔꯤ ꯌꯥꯝꯅ ꯅꯛꯅꯕ ꯃꯥꯡꯁꯤꯜꯂꯛꯂꯕ ꯇ꯭ꯔꯦꯗꯤꯁꯅꯦꯜ ꯑꯥꯔꯠ ꯐꯣꯔꯝ ꯁꯨꯕꯤꯀꯥ ꯑꯥꯔꯠ ꯑꯁꯤ ꯋꯥꯁꯤꯡꯇꯟ DCꯗ ꯄꯥꯡꯊꯣꯛꯀꯗꯧꯔꯤꯕ ꯑꯥꯔꯠ ꯑꯦꯛꯖꯤꯕꯤꯁꯟꯗ ꯎꯠꯇꯨꯅ ꯃꯥꯂꯦꯝꯒꯤ ꯃꯤꯌꯥꯝꯗ ꯃꯁꯛ ꯇꯥꯛꯀꯗꯧꯔꯤ ꯍꯥꯏꯅ The Colour Box and the Advanced Research Consortium Library and Archivesꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ The Revival of the Forgotten Art of Manipur, an Exhibition of Modern Subika Art ꯍꯥꯏꯅ ꯃꯃꯤꯡ ꯊꯣꯟꯕ ꯑꯥꯔꯠ ꯑꯦꯛꯖꯤꯕꯤꯁꯟ ꯑꯁꯤ ꯆꯍꯤ ꯑꯁꯤꯒꯤ ꯃꯦ 9ꯗꯒꯤ ꯃꯦ 19 ꯐꯥꯎꯕ ꯒꯦꯂꯔꯤ 16ꯇ ꯎꯠꯀꯅꯤ ꯍꯥꯏꯔꯤ꯫ ꯑꯦꯛꯖꯤꯕꯤꯁꯟ ꯑꯁꯤꯗ ꯃꯅꯤꯄꯨꯔ ꯌꯨꯅꯤꯚꯔꯁꯤꯇꯤꯒꯤ ꯗꯤꯄꯥꯔꯠꯃꯦꯟꯠ ꯑꯣꯐ ꯐꯥꯏꯟ ꯑꯥꯔꯠꯁꯇ ꯑꯦꯁꯤꯁꯇꯦꯟꯠ ꯄ꯭ꯔꯣꯐꯦꯁꯔ ꯑꯣꯏꯔꯤꯕ ꯑꯥꯔꯇꯤꯁꯠ ꯁꯥꯐ ꯌꯨꯝꯅꯥꯝꯅ ꯄꯨꯊꯣꯛꯄ ꯑꯥꯔꯠ 20 ꯂꯣꯝ ꯎꯠꯀꯅꯤ꯫ ꯁꯥꯐ ꯌꯨꯝꯅꯥꯝ ꯁꯨꯕꯤꯀꯥ ꯑꯥꯔꯠ ꯑꯁꯤ ꯅꯧꯅ ꯍꯤꯡꯒꯠꯍꯟꯗꯨꯅ ꯍꯧꯖꯤꯛꯀꯤ ꯃꯤꯔꯣꯜꯁꯤꯡꯗ ꯑꯥꯔꯠ ꯑꯁꯤꯒꯤ ꯃꯁꯛ ꯇꯥꯛꯅꯕ ꯍꯣꯠꯅꯕꯗ ꯃꯥꯡꯖꯤꯜ ꯊꯥꯅ ꯆꯠꯂꯤꯕ ꯑꯥꯔꯇꯤꯁꯠ ꯑꯃꯅꯤ꯫ ꯁꯨꯕꯤꯀꯥ ꯑꯥꯔꯠ ꯑꯁꯤ ꯌꯥꯝꯅ ꯇꯥꯡꯅ ꯐꯪꯕ ꯃꯅꯤꯄꯨꯔꯤꯒꯤ ꯄꯨꯋꯥꯔꯤꯒ ꯁꯥꯒꯣꯟꯅꯕ 18 ꯑꯃꯁꯨꯡ 19 ꯁꯦꯟꯆꯨꯔꯤꯒꯤ ꯃꯇꯝꯗꯒꯤ ꯑꯦꯁꯇ꯭ꯔꯣꯅꯣꯃꯤ, ꯀꯣꯁꯃꯣꯂꯣꯖꯤ, ꯗꯤꯚꯥꯏꯅꯦꯁꯟ ꯑꯃꯁꯨꯡ ꯔꯤꯆꯨꯋꯦꯜ ꯄ꯭ꯔꯦꯛꯇꯤꯁꯦꯁꯁꯤꯡꯒꯤ ꯃꯔꯝꯗ ꯃꯦꯅꯨꯁꯀ꯭ꯔꯤꯞ ꯄꯦꯟꯇꯤꯡ ꯇ꯭ꯔꯦꯗꯤꯁꯟ ꯎꯠꯄ ꯑꯥꯔꯠ ꯐꯣꯔꯝ ꯑꯃꯅꯤ꯫ ꯑꯥꯔꯠ ꯋꯥꯔꯛ ꯃꯈꯜ ꯑꯁꯤ ꯈꯨꯠꯅ ꯁꯨꯡꯕ ꯆꯦ, ꯑꯒꯔ ꯎꯒꯤ ꯃꯀꯨꯗ ꯏꯕ ꯃꯩꯇꯩꯁꯤꯡꯅ ꯈꯪꯅꯔꯤꯕ ꯀꯣꯔꯕꯦꯛ ꯅꯠꯇ꯭ꯔꯒ ꯄꯨꯌꯥ ꯍꯥꯏꯅꯔꯤꯕ ꯑꯔꯤꯕ ꯃꯩꯇꯩ ꯃꯌꯦꯛꯁꯤꯡ ꯏꯗꯨꯅ ꯊꯝꯂꯝꯂꯤꯕꯁꯤꯡ ꯑꯗꯨꯕꯨꯅꯤ ꯍꯥꯏꯔꯤ꯫ ꯑꯦꯛꯖꯤꯕꯤꯁꯟ ꯑꯁꯤꯅ ꯁꯦꯝꯗꯣꯛꯂꯕ ꯇ꯭ꯔꯦꯗꯤꯁꯅꯦꯜ ꯇꯦꯛꯅꯤꯛ ꯑꯃꯁꯨꯡ ꯀꯟꯇꯦꯝꯄꯔꯔꯤ ꯑꯥꯔꯇꯤꯁꯇꯤꯛ ꯑꯦꯄ꯭ꯔꯣꯆꯦꯁꯀ ꯂꯣꯏꯅꯅ ꯁꯨꯕꯤꯀꯥ ꯑꯁꯤ ꯅꯧꯅ ꯍꯤꯡꯒꯠꯍꯟꯗꯨꯅ ꯂꯤꯚꯤꯡ ꯀꯜꯆꯔꯦꯜ ꯑꯦꯛꯁꯄ꯭ꯔꯦꯁꯟ ꯂꯩꯍꯟꯅꯕ ꯄꯥꯟꯗꯝꯁꯤꯡ ꯊꯝꯂꯤ꯫ ꯃꯣꯗꯔꯟ ꯏꯟꯇꯔꯄ꯭ꯔꯤꯇꯦꯁꯟꯁꯤꯡꯒꯤ ꯈꯨꯠꯊꯥꯡꯗ ꯁꯨꯕꯤꯀꯥꯒꯤ ꯑꯥꯔꯠ ꯋꯥꯔꯛꯁꯤꯡ ꯑꯁꯤ ꯃꯥꯏꯊꯣꯂꯣꯖꯤ, ꯀꯜꯆꯔꯦꯜ ꯃꯦꯃꯣꯔꯤ ꯑꯃꯁꯨꯡ ꯄꯨꯋꯥꯔꯤꯒ ꯁꯥꯒꯣꯟꯅꯔꯤꯕ ꯃꯔꯨꯑꯣꯏꯅ ꯋꯥꯔꯤꯁꯤꯡ ꯂꯧꯈꯠꯇꯨꯅ ꯊꯋꯥꯏ ꯍꯥꯞꯄ ꯃꯊꯧ ꯇꯥꯏ ꯍꯥꯏꯔꯤ꯫ ꯑꯥꯔꯇꯤꯁꯠ ꯁꯥꯐ ꯌꯨꯝꯅꯥꯝꯅ ꯁꯨꯕꯤꯀꯥ ꯑꯥꯔꯠ ꯐꯣꯔꯝ ꯑꯁꯤ ꯍꯤꯡꯒꯠꯍꯟꯅꯕ ꯍꯣꯠꯅꯕꯗ ꯃꯦꯅꯨꯁꯀ꯭ꯔꯤꯞ ꯕꯦꯁ ꯄ꯭ꯔꯦꯛꯇꯤꯁ ꯇꯥꯛꯄꯒꯤ ꯀꯟꯇꯦꯝꯄꯔꯔꯤ ꯑꯥꯔꯠ ꯐꯣꯔꯝꯗ ꯑꯣꯟꯊꯣꯛꯅꯕ ꯍꯣꯠꯅꯕꯗ ꯑꯆꯧꯕ ꯊꯧꯗꯥꯡ ꯂꯧꯗꯨꯅ ꯂꯥꯛꯂꯤ ꯍꯥꯏꯔꯤ꯫ ꯆꯨꯔꯥꯆꯥꯟꯗꯄꯨꯔ ꯗꯤꯁꯇ꯭ꯔꯤꯛꯀꯤ ꯍꯤꯌꯥꯡꯇꯝ ꯂꯝꯀꯥꯗ ꯂꯩꯕ ꯗꯤꯁꯇ꯭ꯔꯤꯛ ꯀꯥꯎꯟꯁꯤꯜ ꯑꯦꯗꯃꯤꯅꯤꯁꯇ꯭ꯔꯦꯁꯟꯒꯤ ꯑꯦꯛꯖꯤꯀ꯭ꯌꯨꯇꯤꯚ ꯑꯣꯐꯤꯁꯔ ꯇꯥꯎꯟ ꯑꯣꯐꯤꯁ ꯉꯔꯥꯡ ꯅꯨꯡꯊꯤꯜ ꯃꯁꯛ ꯈꯪꯗꯕ ꯅꯍꯥ ꯈꯔꯅ ꯁꯣ ꯂꯣꯟꯁꯤꯟꯈꯤꯕꯒ ꯂꯣꯏꯅꯅ ꯑꯣꯐꯤꯁ ꯑꯁꯤꯗ ꯂꯩꯔꯤꯕ ꯐꯔꯅꯤꯆꯔ ꯈꯔ ꯃꯩ ꯊꯥꯔꯝꯂꯦ ꯍꯥꯏꯔꯤ꯫ ꯁꯣꯁꯤꯌꯦꯜ ꯃꯤꯗꯤꯌꯥꯁꯤꯡꯗ ꯊꯥꯒꯠꯂꯛꯈꯤꯕ ꯚꯤꯗꯤꯑꯣꯁꯤꯡꯗ ꯃꯁꯛ ꯈꯪꯗꯕ ꯅꯍꯥꯁꯤꯡ ꯑꯗꯨꯗ ꯍꯥꯏꯔꯤꯕ ꯑꯣꯐꯤꯁ ꯑꯁꯤꯒꯤ ꯄꯣꯠꯆꯩ ꯍꯥꯏꯕꯗꯤ ꯇꯦꯕꯜ, ꯆꯧꯀ꯭ꯔꯤ, ꯗꯣꯀ꯭ꯌꯨꯃꯦꯟꯠꯁꯤꯡ ꯑꯃꯗꯤ ꯑꯇꯩ ꯄꯣꯠꯂꯝꯁꯤꯡ ꯃꯩ ꯊꯥꯕ ꯎꯈꯤ꯫ ꯄꯨꯂꯤꯁꯀꯤ ꯄꯥꯎꯒꯤ ꯃꯇꯨꯡ ꯏꯟꯅ ꯍꯥꯏ, ꯊꯧꯗꯣꯛ ꯑꯗꯨ ꯉꯔꯥꯡ ꯅꯨꯡꯊꯤꯜ ꯄꯨꯡ 2 ꯑꯃꯁꯨꯡ 3ꯒꯤ ꯃꯔꯛꯇ ꯃꯁꯛ ꯈꯪꯗꯕ ꯅꯍꯥꯁꯤꯡ ꯑꯣꯐꯤꯁ ꯑꯁꯤꯗ ꯆꯪꯂꯛꯇꯨꯅ ꯑꯣꯐꯤꯁꯀꯤ ꯁ꯭ꯇꯥꯐꯁꯤꯡ ꯅꯝꯗꯨꯅ ꯃꯄꯥꯜ ꯊꯣꯛꯍꯟꯈꯤ꯫ ꯇꯨꯡꯗ ꯅꯍꯥꯁꯤꯡ ꯑꯗꯨꯅ ꯑꯣꯐꯤꯁ ꯁꯣ ꯂꯣꯟꯁꯤꯜꯂꯕ ꯃꯇꯨꯡ ꯑꯣꯐꯤꯁꯀꯤ ꯗꯣꯀ꯭ꯌꯨꯃꯦꯟꯠꯁꯤꯡ ꯌꯥꯎꯅ ꯐꯔꯅꯤꯆꯔꯁꯤꯡ ꯊꯥꯕ ꯍꯧꯔꯛꯈꯤꯕꯅꯤ ꯍꯥꯏꯔꯤ꯫ ꯉꯔꯥꯡ ꯅꯨꯡꯊꯤꯜ ꯊꯣꯛꯈꯤꯕ ꯊꯧꯗꯣꯛ ꯑꯗꯨ ꯆꯨꯔꯥꯆꯥꯟꯗꯄꯨꯔ ꯗꯤꯁꯇ꯭ꯔꯤꯛꯇ ꯕꯦꯁ ꯇꯧꯕ ꯃꯍꯩꯔꯣꯏ ꯂꯨꯞꯁꯤꯡ, ꯀꯨꯀꯤ ꯁ꯭ꯇꯨꯗꯦꯟꯠꯁ ꯑꯣꯔꯒꯅꯥꯏꯖꯦꯁꯟ, KSO, ꯖꯣꯃꯤ ꯁ꯭ꯇꯨꯗꯦꯟꯠꯁ ꯐꯦꯗꯔꯦꯁꯟ, ZSF ꯑꯃꯁꯨꯡ ꯍꯃꯥꯔ ꯁ꯭ꯇꯨꯗꯦꯟꯠꯁ ꯑꯦꯁꯣꯁꯤꯌꯦꯁꯟ, HSAꯁꯤꯡꯅ ꯆꯤꯐ ꯃꯤꯅꯤꯁꯇꯔ ꯌꯨꯝꯅꯥꯝ ꯈꯦꯝꯆꯥꯟ ꯁꯤꯡꯗ ꯆꯨꯔꯥꯆꯥꯟꯗꯄꯨꯔ ADCꯒꯤ ꯆꯤꯐ ꯑꯦꯛꯖꯤꯀ꯭ꯌꯨꯇꯤꯚ ꯑꯣꯐꯤꯁꯔ, CEO ꯂꯥꯜꯖꯥꯝ ꯇ꯭ꯔꯥꯟꯁꯐꯔ ꯇꯧꯈꯤꯕꯒꯤ ꯑꯣꯔꯗꯔ ꯍꯟꯗꯣꯛꯅꯕ ꯍꯥꯏꯔꯛꯈ꯭ꯔꯕ ꯃꯇꯨꯡꯗꯅꯤ꯫ ꯏꯀꯨꯏ ꯀꯨꯏꯗ꯭ꯔꯤꯉꯩꯗ ꯒꯚꯔꯟꯃꯦꯟꯠꯅ ꯊꯣꯛꯈꯤꯕ ꯑꯣꯔꯗꯔ ꯑꯃꯅ CEO ADC Churachandpur ꯂꯥꯜꯊꯥꯖꯥꯝ ꯑꯁꯤ ADC ꯐꯔꯖꯣꯜꯗ ꯇ꯭ꯔꯥꯟꯁꯐꯔ ꯇꯧꯈꯤ, ꯑꯗꯨꯒ ADC Kangpokpi ꯑꯃꯁꯨꯡ SDO, BDO Kangpokpi ꯁꯣꯈꯣꯉꯝ ꯕꯥꯏꯇꯦꯕꯨꯅ ꯂꯥꯜꯊꯥꯖꯥꯝꯒꯤ ꯃꯍꯨꯠ ꯁꯤꯟꯗꯨꯅ CEO ADC Churachandpur ꯑꯣꯏꯅ ꯊꯥꯔꯛꯈꯤꯕꯅꯤ꯫ ꯅꯣꯅꯦ ꯗꯤꯁꯇ꯭ꯔꯤꯛꯀꯤ ꯈꯧꯄꯨꯝ ꯁꯕ ꯗꯤꯕꯤꯖꯟꯒꯤ ꯃꯅꯨꯡ ꯆꯟꯕ ꯈꯧꯄꯨꯝ ꯄꯨꯂꯤꯁ ꯁ꯭ꯇꯦꯁꯟꯅ ꯀꯣꯟꯕ ꯒꯨꯏꯇꯥꯡ ꯗꯨꯏꯊꯥꯡꯖꯥꯡ ꯈꯨꯜꯗ ꯁꯥꯒꯩ ꯑꯅꯤꯒꯤ ꯃꯔꯛꯇ ꯂꯝ ꯆꯌꯦꯠꯅꯕꯒꯤ ꯋꯥꯍꯧꯗ ꯈꯠꯅ ꯆꯩꯅꯕ ꯊꯣꯛꯇꯨꯅ ꯅꯣꯡꯃꯩ ꯀꯥꯞꯄꯒꯤ ꯊꯧꯗꯣꯛ ꯑꯃꯗ ꯈꯨꯟꯖꯥ ꯅꯨꯄꯤ ꯑꯃ ꯃꯈꯣꯡꯗ ꯅꯣꯡꯃꯩ ꯄꯥꯟꯗꯨꯅ ꯁꯣꯛꯇꯨꯅ ꯃꯅꯥꯛ ꯅꯛꯄꯗ ꯂꯩꯕ ꯄ꯭ꯔꯥꯏꯃꯥꯔꯤ ꯍꯦꯜꯊ ꯁꯦꯟꯇꯔ ꯑꯃꯗ ꯄꯨꯈꯠꯇꯨꯅ ꯂꯥꯏꯀꯠꯅꯈ꯭ꯔꯦ ꯍꯥꯏꯔꯤ꯫ ꯊꯧꯗꯣꯛ ꯑꯁꯤꯒ ꯃꯔꯤ ꯂꯩꯅꯅ ꯈꯧꯄꯨꯝ ꯄꯨꯂꯤꯁ ꯁ꯭ꯇꯦꯁꯟꯅ ꯀꯦꯁ ꯑꯃ ꯔꯦꯖꯤꯁꯇꯔ ꯇꯧꯈ꯭ꯔꯦ ꯍꯥꯏꯔꯤ꯫ ꯊꯧꯗꯣꯛ ꯑꯗꯨ ꯈꯧꯄꯨꯝ ꯁꯕ ꯗꯤꯕꯤꯖꯟꯒꯤ ꯃꯅꯨꯡ ꯆꯟꯕ ꯒꯨꯏꯇꯥꯡ ꯗꯨꯏꯊꯥꯖꯥꯡ ꯈꯨꯜꯗ ꯍꯧꯈꯤꯕ ꯅꯤꯡꯊꯧꯀꯥꯕ ꯅꯨꯃꯤꯠꯇ ꯊꯣꯛꯈꯤꯕꯅꯤ ꯍꯥꯏꯔꯤ꯫ ꯊꯧꯗꯣꯛ ꯑꯗꯨꯗ ꯅꯣꯡꯃꯩ ꯃꯔꯨꯅ ꯄꯥꯟꯗꯨꯅ ꯁꯣꯛꯂꯕ ꯅꯨꯄꯤ ꯑꯗꯨꯒꯤ ꯃꯃꯤꯡ ꯄ꯭ꯔꯦꯃꯤꯂꯥ ꯀꯥꯃꯩ ꯔꯤꯌꯥꯃꯩ ꯄꯨꯏ, ꯆꯍꯤ 38 ꯀꯧꯏ ꯍꯥꯏꯔꯤ꯫ ꯃꯍꯥꯛꯀꯤ ꯌꯦꯠ ꯊꯪꯕ ꯈꯨꯕꯣꯝꯗ ꯅꯣꯡꯃꯩ ꯃꯔꯨ ꯑꯃ ꯄꯥꯜꯂꯤ ꯍꯥꯏꯔꯤ꯫ ꯍꯥꯏꯔꯤꯕ ꯈꯨꯜ ꯑꯁꯤꯗ ꯈꯠꯅ ꯆꯩꯅꯕꯒꯤ ꯊꯧꯗꯣꯛ ꯑꯁꯤ ꯔꯤꯌꯥꯃꯩ ꯁꯥꯒꯩꯒꯤ ꯃꯔꯛꯇꯅꯤ꯫ ꯍꯥꯏꯔꯤꯕ ꯒꯨꯏꯇꯥꯡ ꯈꯨꯜ ꯑꯁꯤ ꯚꯤꯂꯦꯖ ꯍꯦꯗꯅ ꯄꯕ꯭ꯂꯤꯛ ꯂꯦꯟ ꯑꯣꯏꯅ ꯂꯥꯎꯊꯣꯛꯅꯕ ꯍꯣꯠꯅꯕꯗ ꯃꯦꯖꯣꯔꯤꯇꯤ ꯑꯣꯏꯔꯤꯕ ꯔꯤꯌꯥꯃꯩ ꯁꯥꯒꯩꯅ ꯑꯌꯦꯠꯄ ꯄꯤꯔꯛꯄꯗꯒꯤ ꯊꯣꯛꯈꯤꯕꯅꯤ ꯍꯥꯏꯔꯤ꯫ ꯂꯝꯒꯤ ꯋꯥꯍꯧ ꯑꯁꯤꯅ ꯃꯔꯝ ꯑꯣꯏꯔꯒ ꯈꯨꯟꯖꯥꯁꯤꯡ ꯇꯦꯟꯁꯟ ꯋꯥꯡꯅ ꯂꯩꯔꯤꯉꯩ ꯆꯩꯔꯛꯇ ꯚꯤꯂꯦꯖ ꯍꯦꯗ ꯑꯁꯤꯅ ꯃꯤꯑꯣꯏ ꯑꯅꯤꯒ ꯂꯣꯏꯅꯅ ꯈꯨꯜ ꯑꯁꯤꯗ ꯍꯧꯈꯤꯕ ꯅꯤꯡꯊꯧꯀꯥꯕ ꯅꯨꯃꯤꯠꯀꯤ ꯅꯨꯃꯤꯗꯥꯡ ꯋꯥꯏꯔꯝꯗ ꯆꯪꯂꯛꯇꯨꯅ ꯅꯣꯡꯃꯩ ꯀꯥꯞꯂꯛꯈꯤꯕꯅꯤ꯫ ꯊꯧꯗꯣꯛ ꯑꯗꯨꯗ ꯈꯨꯟꯖꯥ ꯅꯨꯄꯤ ꯄ꯭ꯔꯦꯃꯤꯂꯥ ꯀꯥꯃꯩ ꯔꯤꯌꯥꯃꯩ ꯄꯨꯏ ꯁꯣꯛꯈꯤꯕꯅꯤ ꯍꯥꯏꯔꯤ꯫ ꯔꯤꯄꯣꯔꯠ ꯑꯁꯤꯅ ꯃꯈꯥ ꯇꯥꯔꯗꯨꯅ ꯍꯥꯏ, ꯅꯨꯃꯤꯠ ꯑꯗꯨꯒ ꯅꯣꯡꯃꯩ ꯀꯥꯞꯄꯒꯤ ꯊꯧꯗꯣꯛ ꯑꯗꯨꯗ ꯆꯦꯟꯅꯔꯤꯕꯁꯤꯡ ꯑꯗꯨ ꯂꯣꯡꯂꯩꯅꯥꯡ ꯈꯨꯜꯗꯒꯤ ꯅꯩꯂꯥꯁꯤꯟ ꯑꯄꯣꯛꯄ ꯒꯦꯕ꯭ꯔꯤꯌꯦꯜ ꯀꯥꯃꯩ ꯑꯃꯁꯨꯡ ꯀꯥꯡꯄꯣꯛꯄꯤ ꯗꯤꯁꯇ꯭ꯔꯤꯛꯀꯤ ꯕꯨꯡꯇꯦ ꯆꯤꯔꯨ ꯈꯨꯜꯗꯒꯤ ꯑꯔꯩ ꯊꯣꯏꯇꯛ ꯑꯄꯣꯛꯄ ꯊꯣꯏꯇꯛ ꯁꯣꯡ ꯆꯤꯔꯨ ꯑꯅꯤ ꯑꯁꯤꯅꯤ ꯍꯥꯏꯔꯤ꯫ ꯑꯔꯩ ꯊꯣꯏꯇꯛꯀꯤ ꯗꯤꯔꯦꯛꯁꯟ ꯃꯇꯨꯡ ꯏꯟꯅ ꯅꯩꯂꯥꯁꯤꯟꯅ ꯈꯨꯜ ꯑꯗꯨꯗ ꯅꯣꯡꯃꯩ ꯀꯥꯞꯈꯤꯕꯅꯤ ꯍꯥꯏꯅ ꯔꯤꯄꯣꯔꯠ ꯑꯁꯤꯅ ꯃꯈꯥ ꯇꯥꯔꯤ꯫ ꯊꯧꯗꯣꯛ ꯑꯁꯤꯒ ꯃꯔꯤ ꯂꯩꯅꯅ ꯚꯤꯂꯦꯖ ꯑꯣꯊꯣꯔꯤꯇꯤꯅ ꯀꯟꯗꯦꯝ ꯇꯧꯕꯒ ꯂꯣꯏꯅꯅ ꯃꯔꯤ ꯂꯩꯅꯕ ꯑꯣꯊꯣꯔꯤꯇꯤꯁꯤꯡꯅ ꯃꯇꯤꯛ ꯆꯥꯕ ꯑꯦꯛꯁꯟꯁꯤꯡ ꯂꯧꯈꯠꯇꯨꯅ ꯃꯐꯝ ꯑꯗꯨꯗ ꯁꯥꯟꯇꯤ ꯑꯣꯏꯅ ꯂꯩꯅꯕ ꯑꯃꯁꯨꯡ ꯃꯇꯨꯡ ꯇꯥꯕꯗ ꯁꯤꯒꯨꯝꯕ ꯊꯧꯗꯣꯛꯁꯤꯡ ꯊꯣꯛꯇꯅꯕ ꯍꯣꯠꯅꯕꯤꯌꯨ ꯍꯥꯏꯅ ꯑꯄꯤꯜ ꯇꯧꯔꯛꯂꯤ꯫ ꯃꯅꯤꯄꯨꯔꯒꯤ ꯏꯟꯅꯔ ꯄꯥꯔꯂꯤꯌꯥꯃꯦꯟꯇꯔꯤ ꯀꯟꯁꯇꯤꯇ꯭ꯋꯦꯟꯁꯤꯒꯤ ꯂꯣꯛ ꯁꯚꯥ MP ꯑꯉꯣꯝꯆꯥ ꯕꯤꯃꯣꯜ ꯑꯀꯣꯏꯖꯝꯅ ꯃꯅꯤꯄꯨꯔ ꯁ꯭ꯇꯦꯠꯀꯤ ꯑꯣꯏꯅ ꯄꯣꯄꯨꯂꯦꯁꯟ ꯗꯦꯇꯥꯁꯤꯡꯗ ꯃꯇꯝ ꯀꯨꯏꯅꯗꯒꯤ ꯑꯔꯥꯟꯕ ꯑꯃꯁꯨꯡ ꯑꯁꯣꯏꯕ ꯀꯌꯥ ꯌꯥꯎꯕ ꯑꯃꯁꯨꯡ ꯏꯂꯤꯒꯦꯜ ꯏꯃꯤꯒ꯭ꯔꯦꯁꯟꯁꯤꯡꯅ ꯁ꯭ꯇꯦꯠ ꯑꯁꯤꯒꯤ ꯗꯦꯃꯣꯒ꯭ꯔꯥꯐꯤꯛ ꯏꯝꯕꯦꯂꯦꯟꯁ ꯑꯣꯏꯅ ꯂꯩꯔꯤꯕ ꯆꯩꯔꯛ ꯑꯁꯤꯗ ꯃꯅꯤꯄꯨꯔ ꯁ꯭ꯇꯦꯠꯀꯤ ꯑꯣꯏꯅ ꯁꯦꯟꯁꯁ ꯑꯃꯁꯨꯡ ꯗꯤꯂꯤꯃꯤꯇꯦꯁꯟ ꯑꯦꯛꯁꯔꯁꯥꯏꯁ ꯇꯧꯅꯕꯒꯤ ꯃꯇꯝ ꯂꯦꯞꯈꯤꯕ ꯃꯇꯝ ꯑꯁꯤ ꯌꯩꯊꯣꯛꯄꯤꯌꯨ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯗ ꯑꯏꯕ ꯆꯦꯔꯣꯜ ꯄꯤꯁꯤꯟꯗꯨꯅ ꯇꯛꯁꯤꯟꯈ꯭ꯔꯦ꯫ ꯍꯧꯖꯤꯛ ꯆꯠꯊꯔꯤꯕ ꯄꯥꯔꯂꯤꯌꯥꯃꯦꯟꯠ ꯁꯦꯁꯟ ꯑꯁꯤꯗ ꯄꯥꯔꯂꯤꯌꯥꯃꯦꯟꯠꯀꯤ ꯔꯨꯜ 377ꯒꯤ ꯃꯈꯥꯗ ꯅꯣꯇꯤꯁ ꯑꯃꯒ ꯂꯣꯏꯅꯅ MP ꯕꯤꯃꯣꯜꯅ ꯑꯃꯤꯠ ꯁꯥꯍꯗ ꯑꯏꯕ ꯆꯦꯔꯣꯜ ꯑꯗꯨ ꯄꯤꯁꯤꯟꯈꯤꯕꯅꯤ꯫ MP ꯕꯤꯃꯣꯜꯒꯤ ꯆꯦꯔꯣꯜ ꯑꯗꯨꯗ ꯃꯅꯤꯄꯨꯔ ꯁ꯭ꯇꯦꯠꯀꯤ ꯑꯣꯏꯅ ꯏꯪ 2001ꯗ ꯄꯥꯡꯊꯣꯛꯈꯤꯕ ꯁꯦꯟꯁꯁ ꯑꯗꯨꯗ ꯆꯤꯡꯒꯤ ꯗꯤꯁꯇ꯭ꯔꯤꯛꯁꯤꯡꯗ ꯃꯔꯝ ꯆꯥꯗꯅ ꯄꯣꯄꯨꯂꯦꯁꯟ ꯈꯪꯋꯥꯡ ꯋꯥꯡꯈꯠꯂꯛꯈꯤꯕꯒꯤ ꯍꯤꯁꯇꯣꯔꯤꯀꯦꯜ ꯔꯦꯀꯣꯔꯗꯁꯤꯡ ꯄꯜꯂꯗꯨꯅ ꯍꯥꯏꯔꯤꯕ ꯁꯦꯟꯁꯁ ꯐꯤꯒꯔ ꯑꯁꯤꯃꯛ ꯃꯇꯝ ꯑꯗꯨꯒꯤ ꯒꯨꯋꯥꯍꯥꯇꯤ ꯍꯥꯏ ꯀꯣꯔꯠꯀꯤ ꯖꯖꯃꯦꯟꯠꯅ ꯐꯥꯎꯕ ꯁꯦꯟꯁꯁ ꯔꯦꯀꯣꯔꯗ ꯑꯁꯤꯗ ꯌꯥꯝꯅ ꯆꯤꯡꯅꯕ ꯂꯩ꯫ ꯁꯦꯟꯁꯁ ꯐꯤꯒꯔ ꯑꯁꯤ ꯗꯤꯂꯤꯃꯤꯇꯦꯁꯟꯗ ꯁꯤꯖꯤꯟꯅꯗ꯭ꯔꯤꯉꯩ ꯃꯃꯥꯡꯗ ꯅꯧꯅ ꯄꯣꯄꯨꯂꯦꯁꯟꯒꯤ ꯃꯁꯤꯡ ꯊꯤꯒꯗꯕꯅꯤ ꯍꯥꯏꯅ ꯖꯖꯃꯦꯟꯠ ꯄꯤꯈꯤꯕ ꯂꯩꯈ꯭ꯔꯦ ꯍꯥꯏꯅ ꯐꯣꯡꯗꯣꯛꯈꯤ꯫ MPꯒꯤ ꯆꯦꯔꯣꯜ ꯑꯗꯨꯗ ꯑꯁꯤꯒꯨꯝꯕ ꯄꯣꯄꯨꯂꯦꯁꯟꯗ ꯑꯦꯕꯅꯣꯔꯃꯦꯜ ꯒ꯭ꯔꯣꯊ ꯂꯩꯈꯤꯕ ꯑꯁꯤ ꯀꯟꯚꯦꯟꯁꯅꯦꯜ ꯗꯦꯃꯣꯒ꯭ꯔꯥꯐꯤꯛ ꯐꯦꯛꯇꯔ ꯈꯛꯇꯅ ꯇꯥꯛꯄ ꯉꯝꯒꯅꯤ꯫ ꯍꯤꯔꯝ ꯑꯁꯤꯒ ꯑꯦꯀꯥꯗꯦꯃꯤꯛ ꯁ꯭ꯇꯗꯤꯁꯤꯡ ꯇꯧꯕꯗ ꯃꯔꯝ ꯆꯥꯗꯅ ꯄꯣꯄꯨꯂꯦꯁꯟ ꯍꯦꯟꯒꯠꯂꯛꯈꯤꯕ ꯑꯁꯤ ꯄꯣꯂꯤꯇꯤꯀꯦꯜ ꯃꯣꯇꯤꯚꯦꯁꯟꯁꯤꯡꯒ ꯃꯔꯤ ꯂꯩꯅꯕ ꯍꯥꯕꯤꯖꯥꯕꯤꯁꯤꯡ ꯌꯥꯎꯕ ꯊꯦꯡꯅꯔꯤ꯫ ꯃꯁꯤꯗ ꯂꯦꯖꯤꯁꯂꯦꯇꯤꯚ ꯔꯤꯄ꯭ꯔꯖꯦꯟꯇꯦꯁꯟ ꯇꯧꯕꯗ ꯈꯨꯗꯣꯡꯆꯥꯕ ꯂꯧꯅꯕꯒꯤꯗꯃꯛꯇꯅꯤ ꯍꯥꯏꯔꯤ꯫ ꯁ꯭ꯇꯦꯠ ꯑꯁꯤꯗ ꯅꯣꯡꯃ ꯀꯥꯡꯗꯅ ꯃꯁꯤꯡ ꯍꯦꯟꯒꯠꯂꯛꯂꯤꯕ ꯏꯂꯤꯒꯦꯜ ꯏꯃꯤꯒ꯭ꯔꯦꯁꯟꯅ ꯊꯣꯛꯍꯟꯕ ꯈꯨꯗꯣꯡꯆꯥꯗꯕꯁꯤꯡ ꯄꯜꯂꯗꯨꯅ MPꯒꯤ ꯆꯦꯔꯣꯜ ꯑꯗꯨꯗ ꯃꯇꯝ ꯁꯥꯡꯅ ꯃꯅꯤꯄꯨꯔ ꯁ꯭ꯇꯦꯠꯇ ꯑꯆꯧꯕ ꯀꯥꯡꯂꯨꯞꯀꯤ ꯏꯔꯥꯡ ꯃꯥꯌꯣꯛꯅꯔꯤꯉꯩ ꯆꯩꯔꯛ ꯑꯁꯤꯗ ꯌꯨꯝꯂꯣꯟꯅꯔꯤꯕ ꯃ꯭ꯌꯥꯟꯃꯥꯔꯔꯣꯝꯗꯒꯤ ꯅꯤꯡꯊꯤꯅ ꯁꯝꯕꯜ ꯈꯥꯗꯕ ꯕꯣꯔꯗꯔꯔꯣꯝꯗꯒꯤ ꯂꯦꯞꯄ ꯂꯩꯇꯅ ꯆꯪꯁꯤꯜꯂꯛꯂꯤ꯫ ꯁ꯭ꯇꯦꯠ ꯑꯁꯤꯒꯤ ꯑꯣꯏꯅ ꯃꯥꯏꯒ꯭ꯔꯦꯁꯟ ꯄꯦꯇꯔꯟ ꯑꯁꯤ ꯑꯅꯤ ꯊꯣꯛꯅ ꯌꯦꯡꯗꯨꯅ ꯍꯤꯁꯇꯣꯔꯤꯀꯦꯜ ꯃꯥꯏꯒ꯭ꯔꯦꯁꯟ ꯄꯦꯇꯔꯟ ꯑꯃꯁꯨꯡ ꯄꯣꯁ ꯏꯟꯗꯤꯄꯦꯟꯗꯦꯟꯁ ꯄꯦꯔꯤꯌꯗꯇ ꯑꯦꯂꯤꯌꯟ ꯁꯕꯖꯦꯛ ꯑꯣꯏꯅ ꯍꯧꯖꯤꯛ ꯂꯩꯔꯤꯕ ꯀ꯭ꯔꯣꯁ ꯕꯣꯔꯗꯔ ꯃꯨꯚꯃꯦꯟꯠꯁꯤꯡ ꯑꯁꯤ ꯀꯨꯞꯅ ꯌꯦꯡꯐꯝ ꯊꯣꯛꯏ ꯍꯥꯏꯔꯤ꯫ ꯑꯃꯤꯠ ꯁꯥꯍꯗ ꯄꯤꯁꯤꯟꯈꯤꯕ ꯆꯦꯔꯣꯜ ꯑꯗꯨꯗ ꯇꯪꯗꯨ ꯂꯩꯇꯥꯕ ꯂꯩꯇ꯭ꯔꯤꯕ ꯁ꯭ꯇꯦꯠ ꯑꯁꯤꯒꯤ ꯃꯤꯌꯥꯝꯅ ꯍꯦꯟꯒꯠꯂꯛꯂꯤꯕ ꯏꯂꯤꯒꯦꯜ ꯏꯃꯤꯒ꯭ꯔꯦꯟꯠꯁꯤꯡ ꯑꯁꯤꯅ ꯏꯔꯥꯡ ꯌꯥꯎꯁꯤꯜꯂꯛꯄ ꯒꯣꯜꯗꯟ ꯇ꯭ꯔꯥꯏꯡꯒꯜꯒꯤ ꯔꯤꯖꯟꯁꯤꯡꯒ ꯁꯝꯅꯗꯨꯅ ꯗ꯭ꯔꯒ ꯇ꯭ꯔꯥꯐꯤꯀꯤꯡ ꯇꯧꯔꯛꯄ, ꯄꯣꯄꯤ ꯊꯥꯕꯒꯤ ꯊꯕꯛꯁꯤꯡ ꯆꯠꯊꯔꯛꯄ ꯑꯁꯤꯅ ꯅꯨꯡꯅꯥꯡꯕ ꯑꯃꯁꯨꯡ ꯇꯪꯗꯨ ꯂꯩꯇꯥꯗꯕ ꯄꯣꯛꯍꯜꯂꯤ ꯍꯥꯏꯅ ꯐꯣꯡꯗꯣꯛꯂꯤ꯫ ꯏꯇꯤꯍꯥꯁꯤꯛ ꯑꯣꯏꯅ ꯅꯣꯔꯊ ꯏꯁꯇ ꯂꯩꯔꯛꯈꯤꯕ ꯗꯦꯃꯣꯒ꯭ꯔꯥꯐꯤꯛꯀꯤ ꯑꯍꯣꯡꯕꯁꯤꯡ ꯑꯁꯤ ꯃꯇꯝ ꯑꯃꯒꯤ ꯏꯁ ꯄꯥꯀꯤꯁꯇꯥꯟ, ꯍꯧꯖꯤꯛꯅ ꯕꯪꯒ꯭ꯂꯥꯗꯦꯁꯇ ꯊꯧꯗꯣꯛꯁꯤꯡꯒ ꯃꯔꯤ ꯂꯩꯅꯩ꯫ ꯍꯧꯖꯤꯛ ꯂꯩꯔꯤꯕ ꯃꯅꯤꯄꯨꯔꯒꯤ ꯁꯤꯆꯨꯋꯦꯁꯟ ꯑꯁꯤꯒꯤ ꯑꯆꯨꯝꯕ ꯈꯣꯡꯊꯥꯡ ꯑꯣꯏꯅ ꯁꯦꯟꯇꯔꯅ ꯑꯍꯥꯟꯕꯗ ꯁꯤꯇꯤꯖꯦꯟꯁꯤꯞ ꯑꯦꯛ 1955ꯀꯤ ꯃꯈꯥꯗ ꯃꯅꯤꯄꯨꯔ ꯁ꯭ꯇꯦꯠꯇ National Register of Citizens, NRC, update ꯇꯧꯔꯕ ꯃꯇꯨꯡ ꯁꯦꯟꯁꯁ ꯂꯤꯡꯛ ꯗꯤꯂꯤꯃꯤꯇꯦꯁꯟꯒꯤ ꯄ꯭ꯔꯣꯁꯤꯗꯤꯡꯁꯤꯡ ꯄꯥꯏꯈꯠꯄꯤꯕꯒ ꯂꯣꯏꯅꯅ ꯃꯅꯤꯄꯨꯔ ꯁ꯭ꯇꯦꯠꯇ ꯐꯣꯔꯦꯅꯔꯁ ꯇ꯭ꯔꯥꯏꯕ꯭ꯌꯨꯅꯦꯜꯁꯤꯡ ꯂꯤꯡꯈꯠꯇꯨꯅ ꯅꯣꯟ ꯁꯤꯇꯤꯖꯟꯁꯤꯡ ꯂꯤꯒꯦꯂꯤ ꯑꯣꯏꯅ ꯃꯁꯛ ꯈꯪꯗꯣꯛꯅꯕ ꯍꯣꯠꯅꯕꯤꯌꯨ ꯍꯥꯏꯅ ꯗꯥꯕꯤ ꯇꯧꯈꯤ꯫ ꯃꯁꯤꯒꯤ ꯃꯊꯛꯇ MP ꯕꯤꯃꯣꯜꯅ ꯍꯣꯝ ꯃꯤꯅꯤꯁꯇꯔ ꯑꯃꯤꯠ ꯁꯥꯍꯗ ꯃꯅꯤꯄꯨꯔꯒꯤ ꯂꯣ ꯑꯦꯟ ꯑꯣꯔꯗꯔ ꯐꯒꯠꯍꯟꯗꯨꯅ ꯃꯔꯨꯑꯣꯏꯅ ꯑꯥꯔꯝ ꯒ꯭ꯔꯨꯞꯁꯤꯡꯅ ꯇꯧꯅꯤꯡꯕꯇ ꯇꯧꯕ ꯃꯐꯝꯁꯤꯡꯗ ꯑꯀꯟꯕ ꯁꯦꯀ꯭ꯌꯨꯔꯤꯇꯤ ꯃꯦꯖꯔꯁꯤꯡ ꯂꯧꯈꯠꯇꯨꯅ ꯚꯦꯔꯤꯐꯤꯀꯦꯁꯟ ꯄ꯭ꯔꯣꯁꯦꯁꯁꯤꯡ ꯇ꯭ꯔꯥꯟꯁꯄꯔꯦꯟꯠ ꯂꯩꯅ ꯑꯌꯦꯠꯄ ꯌꯥꯎꯗꯅꯕ ꯄꯥꯡꯊꯣꯛꯅꯕ ꯍꯣꯠꯅꯕꯤꯌꯨ ꯍꯥꯏꯅ ꯍꯥꯏꯖꯈꯤ꯫ ꯀꯨꯀꯤ ꯑꯃꯁꯨꯡ ꯃꯩꯇꯩꯒꯤ ꯃꯔꯛꯇ ꯆꯍꯤ 3ꯂꯣꯝ ꯑꯀꯟꯕ ꯏꯔꯥꯡ ꯊꯣꯛꯇꯨꯅ ꯃꯤꯁꯤ ꯃꯤꯅꯥ ꯌꯥꯎꯈꯤꯕ ꯊꯧꯗꯣꯛꯁꯤꯡ ꯍꯧꯈꯤꯕ ꯆꯍꯤ ꯑꯃꯔꯣꯝ ꯑꯁꯤꯗ ꯑꯀꯟꯕ ꯏꯔꯥꯡꯁꯤꯡ ꯊꯣꯛꯄꯒꯤ ꯆꯥꯡ ꯍꯟꯊꯔꯛꯈꯤꯕ ꯑꯁꯤ ꯌꯦꯡꯂꯒ ꯀꯥꯡꯂꯨꯞ ꯑꯅꯤꯒꯤ ꯃꯤꯑꯣꯏꯁꯤꯡꯅ ꯆꯠꯊꯣꯛ ꯆꯠꯁꯤꯟ ꯇꯧꯕꯗ ꯈꯨꯗꯣꯡꯆꯥꯗꯕꯁꯤꯡ ꯍꯧꯖꯤꯛ ꯃꯥꯌꯣꯛꯅꯔꯤꯕ ꯑꯁꯤ ꯌꯦꯡꯂꯒ ꯆꯤꯐ ꯃꯤꯅꯤꯁꯇꯔ ꯌꯨꯝꯅꯥꯝ ꯈꯦꯝꯆꯥꯟ ꯁꯤꯡ ꯑꯃꯁꯨꯡ MLA ꯈꯔꯒ ꯂꯣꯏꯅꯅ ꯍꯧꯖꯤꯛ ꯃꯅꯤꯄꯨꯔ ꯐꯥꯎꯗꯨꯅ ꯆꯠꯂꯤꯕ ꯅꯦꯁꯅꯦꯜ ꯍꯥꯏꯋꯦꯁꯤꯡꯗ ꯆꯠꯇꯨꯅ ꯑꯋꯥꯕ ꯇꯥꯔꯕ ꯀꯝꯃ꯭ꯌꯨꯅꯤꯇꯤꯁꯤꯡꯒꯤ ꯈꯨꯟꯖꯥꯁꯤꯡ ꯎꯅꯗꯨꯅ ꯑꯋꯥ ꯅꯨꯡꯉꯥꯏ ꯋꯥꯔꯤ ꯁꯥꯟꯅꯕꯒꯤꯗꯃꯛ ꯑꯦꯛꯁꯟ ꯄ꯭ꯂꯥꯟ ꯌꯥꯠꯄ ꯍꯧꯈ꯭ꯔꯦ ꯍꯥꯏꯅ ꯊꯥꯖꯕ ꯌꯥꯕ ꯄꯥꯎ ꯑꯃꯅ ꯐꯣꯡꯗꯣꯔꯛꯂꯤ꯫ ꯄꯥꯎ ꯑꯁꯤꯅ ꯃꯈꯥ ꯇꯥꯔꯗꯨꯅ ꯊꯥ ꯑꯁꯤꯒꯤ 4ꯗ ꯆꯤꯐ ꯃꯤꯅꯤꯁꯇꯔ ꯈꯦꯝꯆꯥꯟꯅ ꯂꯨꯆꯤꯡꯗꯨꯅ MLA ꯇꯔꯦꯠꯀ ꯂꯣꯏꯅꯅ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤꯗ ꯆꯠꯇꯨꯅ ꯖꯤꯔꯤꯕꯥꯝꯗ ꯂꯩꯔꯤꯕ ꯀꯥꯡꯂꯨꯞ ꯑꯅꯤꯃꯛꯀꯤ ꯏꯟꯇꯔꯅꯦꯜꯂꯤ ꯗꯤꯁꯄ꯭ꯂꯦꯁ ꯄꯔꯁꯟꯁ, IDPꯁꯤꯡꯒ ꯂꯣꯏꯅꯅ ꯖꯤꯔꯤꯕꯥꯝꯗ ꯆꯥꯃꯤꯟꯅꯒꯅꯤ ꯍꯥꯏꯔꯤ꯫ ꯈꯣꯡꯆꯠ ꯑꯗꯨꯗ ꯁꯔꯨꯛ ꯌꯥꯔꯕ ꯌꯥꯏ ꯍꯥꯏꯅ ꯄꯥꯅꯔꯤꯕ MLAꯁꯤꯡ ꯑꯗꯨꯗꯤ ꯖꯤꯔꯤꯕꯥꯝꯒꯤ ꯑꯁꯔꯐ ꯎꯗꯤꯟ, ꯁꯦꯛꯃꯥꯏꯒꯤ ꯍꯩꯈꯥꯝ ꯗꯤꯡꯒꯣ, ꯃꯌꯥꯡ ꯏꯝꯐꯥꯜꯒꯤ ꯀꯣꯡꯈꯥꯝ ꯔꯣꯕꯤꯟꯗ꯭ꯔꯣ, ꯀꯩꯔꯥꯎꯒꯤ ꯂꯧꯔꯦꯝꯕꯝ ꯔꯥꯃꯦꯁꯣꯔ ꯁꯤꯡꯅꯤ ꯍꯥꯏꯔꯤ꯫ MLAꯁꯤꯡ ꯑꯁꯤꯅ ꯕꯥꯏ ꯔꯣꯗꯇ ꯏꯝꯐꯥꯜꯗꯒꯤ ꯖꯤꯔꯤꯕꯥꯝ ꯇꯥꯟꯅ ꯆꯤꯡ ꯑꯃꯁꯨꯡ ꯇꯝꯄꯥꯛꯀꯤ ꯀꯝꯃ꯭ꯌꯨꯅꯤꯇꯤ ꯂꯤꯗꯔꯁꯤꯡ, CSOꯁꯤꯡꯒꯤ ꯂꯨꯆꯤꯡꯕꯁꯤꯡꯒ ꯂꯣꯏꯅꯅ ꯆꯠꯇꯨꯅ ꯏꯔꯥꯡꯅ ꯁꯣꯛꯍꯜꯂꯕ ꯔꯤꯂꯤꯐ ꯀꯦꯝꯞꯁꯤꯡꯗ ꯂꯩꯔꯤꯕ IDPꯁꯤꯡ ꯎꯅꯗꯨꯅ ꯆꯥꯛꯂꯦꯟ ꯑꯃ ꯆꯥꯃꯤꯟꯅꯗꯨꯅ ꯐꯣꯔꯒꯦꯠ ꯑꯦꯟ ꯐꯣꯔꯒꯤꯚꯀꯤ ꯋꯥꯈꯜꯂꯣꯟ ꯁꯥꯒꯠꯅꯕꯒꯤ ꯄꯥꯟꯗꯝꯁꯤꯡ ꯊꯝꯂꯤ ꯍꯥꯏꯔꯤ꯫ ꯃꯁꯤꯒꯤ ꯃꯇꯨꯡ ꯇꯥꯔꯛꯄꯗ ꯆꯤꯐ ꯃꯤꯅꯤꯁꯇꯔ ꯑꯃꯁꯨꯡ MLAꯁꯤꯡꯅ ꯑꯁꯥꯝꯒꯤ ꯁꯤꯜꯆꯔꯗ ꯆꯠꯇꯨꯅ ꯑꯁꯥꯝꯗ ꯄꯥꯡꯊꯣꯛꯀꯗꯧꯔꯤꯕ ꯑꯦꯁꯦꯝꯕ꯭ꯂꯤ ꯏꯂꯦꯛꯁꯟ ꯑꯁꯤꯒꯤꯗꯃꯛ BJPꯒꯤ ꯏꯂꯦꯛꯁꯟ ꯀꯦꯝꯄꯦꯟ ꯁꯔꯨꯛ ꯌꯥꯒꯅꯤ ꯍꯥꯏꯔꯤ꯫ ꯄꯥꯎ ꯑꯁꯤꯅ ꯃꯈꯥ ꯇꯥꯔꯗꯨꯅ ꯆꯤꯐ ꯃꯤꯅꯤꯁꯇꯔ ꯑꯃꯁꯨꯡ MLAꯁꯤꯡ ꯑꯁꯤꯒꯤ ꯅꯦꯁꯅꯦꯜ ꯍꯥꯏꯋꯦ ꯇ꯭ꯔꯦꯚꯦꯜ ꯄ꯭ꯂꯥꯟ ꯑꯁꯤ ꯎꯈ꯭ꯔꯨꯜ ꯑꯃꯁꯨꯡ ꯀꯥꯡꯄꯣꯛꯄꯤ ꯗꯤꯁꯇ꯭ꯔꯤꯛꯁꯤꯡꯅ ꯃꯊꯪ ꯃꯅꯥꯎ ꯅꯥꯏꯅ ꯆꯠꯀꯅꯤ ꯍꯥꯏꯔꯤ꯫ ꯆꯩꯔꯛ ꯑꯁꯤꯗ ꯆꯤꯐ ꯃꯤꯅꯤꯁꯇꯔ ꯌꯨꯝꯅꯥꯝ ꯈꯦꯝꯆꯥꯟ ꯁꯤꯡ ꯉꯔꯥꯡ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯈꯨꯗꯛꯀꯤ ꯑꯣꯏꯅ ꯀꯧꯔꯛꯄꯗꯒꯤ ꯅꯨꯃꯤꯗꯥꯡ ꯋꯥꯏꯔꯝ ꯄꯨꯡ 5ꯒ ꯃꯤꯅꯤꯠ 20 ꯇꯥꯕ ꯃꯇꯝꯗ ꯗꯦꯜꯂꯤꯒꯤꯗꯃꯛ ꯏꯝꯐꯥꯜ ꯑꯦꯌꯔꯄꯣꯔꯠ ꯊꯥꯗꯣꯛꯈ꯭ꯔꯦ ꯍꯥꯏꯔꯤ꯫ ꯑꯃꯤꯠ ꯁꯥꯍꯅ CM Khemchand ꯈꯨꯗꯛꯀꯤ ꯑꯣꯏꯅ ꯀꯧꯔꯛꯈꯤꯕ ꯑꯁꯤ ꯀꯔꯤꯒꯤꯅꯣ ꯍꯥꯏꯕ ꯆꯞ ꯆꯥꯕ ꯈꯪꯕ ꯉꯝꯗ꯭ꯔꯕꯁꯨ, ꯍꯧꯖꯤꯛ ꯁ꯭ꯇꯦꯠ ꯑꯁꯤꯒꯤ ꯍꯣꯡꯂꯛꯂꯤꯕ ꯂꯣ ꯑꯦꯟ ꯑꯣꯔꯗꯔ ꯑꯃꯁꯨꯡ ꯆꯤꯡꯒꯤ ꯗꯤꯁꯇ꯭ꯔꯤꯛꯁꯤꯡꯗ ꯊꯣꯛꯂꯤꯕ ꯚꯥꯏꯑꯣꯂꯦꯟꯁꯀꯤ ꯑꯣꯏꯕ ꯊꯧꯗꯣꯛꯁꯤꯡ ꯌꯦꯡꯂꯒ ꯁꯦꯀ꯭ꯌꯨꯔꯤꯇꯤꯒ ꯃꯔꯤ ꯂꯩꯅꯔꯝꯕ ꯌꯥꯏ ꯍꯥꯏꯅ ꯊꯥꯖꯕ ꯌꯥꯕ ꯄꯥꯎ ꯑꯁꯤꯅ ꯃꯈꯥ ꯇꯥꯔꯤ꯫ ꯑꯃꯔꯣꯝꯗ, ꯆꯍꯤ ꯑꯁꯤꯒꯤ ꯐꯦꯕ꯭ꯔꯨꯋꯥꯔꯤꯒꯤ ꯇꯥꯡ 4ꯗꯒꯤ ꯍꯧꯗꯨꯅ ꯋꯥꯏ ꯈꯦꯝꯆꯥꯟꯅ ꯂꯨꯆꯤꯡꯕ ꯒꯚꯔꯟꯃꯦꯟꯠ ꯑꯁꯤꯒꯤ ꯍꯧꯖꯤꯛ ꯍꯥꯡꯗꯨꯅ ꯂꯩꯔꯤꯕ ꯀꯥꯎꯟꯁꯤꯜ ꯑꯣꯐ ꯃꯤꯅꯤꯁꯇꯔꯁꯤꯡꯒꯤ ꯐꯝ ꯑꯃꯁꯨꯡ ꯄꯣꯔꯠꯐꯣꯂꯤꯑꯣꯁꯤꯡ ꯌꯦꯟꯊꯣꯛꯅꯕꯒꯤ ꯃꯇꯥꯡꯗꯁꯨ ꯑꯣꯏꯔꯝꯕ ꯌꯥꯏ ꯍꯥꯏꯅ ꯄꯥꯎ ꯑꯁꯤꯅ ꯃꯈꯥ ꯇꯥꯔꯤ꯫ ꯆꯍꯤ ꯑꯁꯤꯒꯤ ꯃꯥꯔꯆꯀꯤ ꯇꯥꯡ 25ꯗ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯀꯨꯝꯕꯤꯒꯤ ꯏꯄꯨꯙꯧ ꯏꯁꯤꯡ ꯆꯥꯏꯕꯤꯒꯤ ꯄꯥꯡꯊꯣꯛꯈꯤꯕ ꯂꯥꯏꯔꯣꯏ ꯅꯨꯃꯤꯠꯀꯤ ꯊꯧꯔꯝꯗ ꯁꯛꯅ ꯀꯥꯡꯂꯣꯟꯒꯤ ꯋꯥꯡꯃꯗ ꯃꯈꯜ ꯃꯈꯥ ꯀꯌꯥꯒꯤ ꯃꯁꯛ ꯃꯥꯁꯛ ꯎꯞꯁꯤꯟꯗꯨꯅ ꯂꯩꯃꯥꯡꯗ ꯅꯠꯇꯕ ꯊꯧꯑꯣꯡ ꯆꯠꯊꯈꯤꯕ ꯃꯤꯑꯣꯏ ꯇꯔꯨꯛ ꯑꯁꯤꯕꯨ ꯀꯣꯅꯨꯡꯒꯤ ꯎꯇ꯭ꯔꯥ ꯁꯪꯂꯦꯟ ꯀꯣꯅꯨꯡꯗ ꯀꯧꯈꯠꯇꯨꯅ ꯀꯤꯃꯥꯛꯁ, ꯎꯀꯜ ꯑꯃꯗꯤ ꯁꯅꯥ ꯀꯣꯅꯨꯡꯒꯤ ꯊꯧꯃꯤꯁꯤꯡꯒ ꯂꯣꯏꯅꯅ ꯋꯥꯈꯜ ꯇꯥꯃꯤꯟꯅꯔꯕ ꯃꯇꯨꯡ ꯂꯩꯕꯥꯛ ꯃꯤꯌꯥꯝꯗ ꯉꯁꯤ ꯁꯦꯡꯗꯣꯛꯈ꯭ꯔꯦ꯫ ꯍꯤꯔꯝ ꯑꯁꯤꯒ ꯃꯔꯤ ꯂꯩꯅꯅ ꯎꯀꯜ, ꯀꯤꯃꯥꯛꯁ ꯑꯃꯗꯤ ꯁꯅꯥ ꯀꯣꯅꯨꯡꯒꯤ ꯃꯔꯨꯑꯣꯏꯕ ꯊꯧꯃꯤꯁꯤꯡ ꯌꯥꯎꯅ ꯎꯇ꯭ꯔꯥ ꯁꯪꯂꯦꯟꯗ ꯄꯥꯡꯊꯣꯛꯈꯤꯕ ꯄꯥꯎꯒꯤ ꯃꯤꯐꯝ ꯑꯃꯗ ꯎꯃꯪ ꯂꯥꯏ ꯀꯟꯕ ꯑꯄꯨꯟꯕ ꯂꯨꯞ ꯎꯀꯜꯒꯤ ꯖꯦꯅꯔꯦꯜ ꯁꯦꯀ꯭ꯔꯦꯇꯔꯤ ꯃꯨꯇꯨꯝ ꯃꯅꯤꯇꯣꯟꯅ ꯍꯥꯏꯈꯤꯕꯗ, ꯀꯨꯝꯖꯥ 2023ꯒꯤ ꯃꯦꯒꯤ ꯇꯥꯡ 3ꯗꯒꯤ ꯍꯧꯔꯛꯈꯤꯕ ꯏꯔꯥꯡꯅ ꯃꯔꯝ ꯑꯣꯏꯔꯒ ꯂꯝꯗꯝ ꯑꯁꯤꯒꯤ ꯂꯥꯏ ꯍꯔꯥꯎꯕꯒꯤ ꯊꯧꯔꯝ ꯑꯁꯤ ꯃꯇꯝ ꯈꯔ ꯂꯦꯞꯇꯨꯅ ꯂꯥꯛꯈꯤꯕꯅꯤ꯫ ꯑꯗꯨꯕꯨ ꯆꯍꯤ ꯑꯁꯤꯒꯤ ꯑꯣꯏꯅ ꯍꯧꯖꯤꯛ ꯍꯧꯖꯤꯛ ꯂꯝꯗꯝ ꯑꯁꯤꯒꯤ ꯂꯥꯏ ꯍꯔꯥꯎꯕꯒꯤ ꯊꯧꯔꯝ ꯄꯥꯡꯊꯣꯛꯅꯕ ꯃꯇꯝ ꯑꯃ ꯑꯣꯏꯕꯅ ꯇꯣꯉꯥꯟ ꯇꯣꯉꯥꯟꯕ ꯃꯐꯝꯁꯤꯡꯗ ꯂꯥꯏ ꯍꯔꯥꯎꯕꯒꯤ ꯊꯧꯔꯝꯁꯤꯡ ꯄꯥꯡꯊꯣꯛꯅꯔꯤ꯫ ꯑꯗꯨꯃꯛꯄꯨ ꯂꯥꯏ ꯍꯔꯥꯎꯕꯒꯤ ꯄꯥꯡꯊꯣꯛꯅꯔꯤꯕ ꯊꯧꯔꯝꯁꯤꯡ ꯑꯁꯤ ꯃꯃꯥꯡꯊꯛꯇꯒꯤ ꯍꯧꯗꯨꯅ ꯎꯀꯜꯅ ꯀꯥꯡꯂꯣꯟ ꯑꯁꯤ ꯆꯨꯝꯅ ꯄꯥꯡꯊꯣꯛꯍꯟꯅꯕ ꯑꯃꯗꯤ ꯇꯧꯍꯩꯗꯕꯁꯤꯡ ꯇꯧꯗꯅꯕ ꯍꯥꯏꯗꯨꯅꯁꯨ ꯀꯟꯅ ꯍꯣꯠꯅꯗꯨꯅ ꯂꯥꯛꯈꯤꯕꯅꯤ꯫ ꯑꯗꯨꯕꯨ ꯆꯍꯤ ꯑꯁꯤꯒꯤ ꯍꯧꯈꯤꯕ ꯃꯥꯔꯆꯀꯤ ꯇꯥꯡ 25ꯗ ꯀꯨꯝꯕꯤꯒꯤ ꯏꯄꯨꯊꯧ ꯂꯥꯏ ꯏꯁꯤꯡ ꯆꯥꯏꯕꯤꯒꯤ ꯍꯔꯥꯎ ꯃꯊꯣꯏ ꯀꯥꯏꯕ ꯀꯥꯕ ꯑꯁꯤꯒꯤ ꯂꯥꯏꯔꯣꯏ ꯅꯨꯃꯤꯠꯀꯤ ꯇꯥꯡꯈꯨꯜ ꯅꯨꯔꯥꯕꯤ ꯂꯥꯏ ꯇꯥꯏꯅꯔꯤꯉꯩ ꯃꯇꯝꯗ ꯃꯤꯑꯣꯏ ꯈꯔ ꯆꯠꯅ ꯀꯥꯡꯂꯣꯟꯒꯤ ꯋꯥꯡꯃꯗ ꯃꯤꯑꯣꯏ ꯈꯔꯅ ꯃꯈꯜ ꯃꯈꯥ ꯀꯌꯥꯒꯤ ꯃꯥꯁꯛ ꯎꯞꯁꯤꯟꯗꯨꯅ ꯅꯠꯇꯕ ꯊꯧꯑꯣꯡꯁꯤꯡ ꯎꯠꯈꯤꯕ ꯍꯥꯏꯕꯁꯤ ꯇꯁꯦꯡꯅ ꯂꯥꯏꯕꯛ ꯊꯤꯕꯗ ꯅꯠꯇꯅ ꯏꯅꯥꯠꯀ ꯃꯔꯤ ꯂꯩꯅꯕ ꯊꯧꯔꯝ ꯑꯁꯤꯕꯨ ꯃꯤꯡꯆꯠ ꯊꯤꯅꯕ ꯍꯣꯠꯅꯕꯅꯤ ꯍꯥꯏꯅ ꯂꯧꯗꯕ ꯉꯝꯂꯣꯏ꯫ ꯃꯁꯤꯒꯤ ꯊꯧꯗꯣꯛ ꯑꯁꯤ ꯍꯦꯛ ꯊꯣꯛꯈ꯭ꯔꯕ ꯃꯇꯨꯡ ꯎꯜꯇ꯭ꯔꯥ ꯁꯪꯂꯦꯟ ꯑꯃꯗꯤ ꯎꯀꯜ ꯀꯩꯗꯧꯔꯤꯒꯦ ꯍꯥꯏꯗꯨꯅ ꯂꯩꯕꯥꯛ ꯃꯤꯌꯥꯝꯒꯤ ꯃꯥꯏꯀꯩꯗꯒꯤ ꯑꯀꯟꯕ ꯄ꯭ꯔꯦꯁꯔꯁꯨ ꯄꯤꯗꯨꯅ ꯂꯥꯛꯂꯤ꯫ ꯃꯔꯝ ꯑꯗꯨꯅ ꯂꯝꯗꯝ ꯑꯁꯤꯒꯤ ꯁꯦꯡꯂꯕ ꯇꯠꯅ ꯊꯥꯅꯕ ꯌꯥꯗ꯭ꯔꯕ ꯂꯥꯏ ꯍꯔꯥꯎꯕꯒꯤ ꯊꯧꯔꯝ ꯑꯁꯤꯒꯤ ꯃꯔꯨꯑꯣꯏꯕ ꯊꯧꯔꯝꯁꯤꯡꯗ ꯇꯧꯍꯩꯗꯕ ꯊꯕꯛ ꯀꯌꯥ ꯑꯃ ꯍꯧꯖꯤꯛꯀꯤ ꯃꯇꯝꯒꯤ ꯃꯤꯑꯣꯏꯁꯤꯡꯅ ꯇꯧꯔꯛꯇ꯭ꯔꯕ ꯃꯇꯝ ꯑꯁꯤꯗ ꯍꯟꯗꯛ ꯀꯨꯝꯕꯤ ꯏꯁꯤꯡ ꯆꯥꯏꯕꯤ ꯂꯥꯏ ꯍꯔꯥꯎꯕꯒꯤ ꯂꯥꯏꯔꯣꯏ ꯅꯨꯃꯤꯠꯇ ꯅꯠꯇꯕ ꯊꯧꯑꯣꯡꯁꯤꯡ ꯆꯠꯊꯈꯤꯕ ꯃꯤꯑꯣꯏꯁꯤꯡ ꯑꯁꯤ ꯉꯁꯤ ꯀꯤꯃꯥꯡꯁ ꯎꯀꯜ ꯑꯃꯗꯤ ꯎꯜꯇ꯭ꯔꯥ ꯁꯪꯂꯦꯟ ꯁꯅꯥ ꯀꯣꯅꯨꯡꯒꯤ ꯊꯧꯃꯤꯁꯤꯡꯒ ꯋꯥꯈꯜ ꯇꯥꯃꯤꯟꯅꯕꯒꯤ ꯇꯥꯟꯖꯥ ꯑꯃ ꯑꯣꯏꯅ ꯉꯁꯤ ꯃꯤꯑꯣꯏꯁꯤꯡ ꯑꯁꯤ ꯎꯜꯇ꯭ꯔꯥ ꯁꯪꯂꯦꯟ ꯑꯁꯤꯗ ꯀꯧꯈꯠꯈꯤꯕꯅꯤ꯫ ꯂꯣꯏꯅꯅ ꯑꯁꯤꯒꯨꯝꯕ ꯏꯅꯥꯠꯀ ꯇꯠꯅ ꯊꯥꯅꯕ ꯌꯥꯗ꯭ꯔꯕ ꯍꯔꯥꯎꯕꯒꯤ ꯊꯧꯔꯝ ꯑꯁꯤ ꯂꯝꯗꯝ ꯑꯁꯤꯒꯤ ꯇꯣꯉꯥꯟ ꯇꯣꯉꯥꯟꯕ ꯃꯐꯝꯗ ꯂꯩꯕ ꯂꯥꯏꯕꯨꯡꯁꯤꯡꯗ ꯄꯥꯡꯊꯣꯛꯅꯕ ꯃꯇꯝꯗ ꯀꯥ ꯍꯦꯟꯕ ꯃꯆꯦꯠ ꯑꯃꯗꯤ ꯇꯧꯍꯩꯗꯕ ꯊꯕꯛꯁꯤꯡ ꯑꯁꯤ ꯃꯇꯨꯡꯗ ꯑꯃꯨꯛ ꯍꯟꯅ ꯇꯧꯕꯤꯒꯅꯨ꯫ ꯍꯥꯏꯔꯤꯕ ꯀꯥ ꯍꯦꯟꯕ ꯃꯆꯠ ꯑꯃꯗꯤ ꯇꯧꯍꯩꯗꯕ ꯊꯕꯛꯁꯤꯡ ꯌꯥꯎꯅ ꯊꯣꯛꯍꯟꯅꯤꯡꯗꯕ ꯊꯧꯗꯣꯛꯁꯤꯡ ꯊꯣꯛꯇꯅꯕ ꯑꯃꯗꯤ ꯑꯔꯨꯕ ꯂꯥꯏꯊꯧ ꯇꯤꯟꯊꯧꯁꯤꯡ ꯑꯁꯤ ꯀꯥꯏꯗꯅꯕ ꯂꯩꯔꯤꯕ ꯇꯣꯉꯥꯟ ꯇꯣꯉꯥꯟꯕ ꯃꯐꯝꯒꯤ ꯂꯥꯏꯕꯨꯡꯁꯤꯡꯒꯤ ꯂꯥꯏ ꯀꯃꯤꯇꯤꯒꯤ ꯃꯥꯏꯀꯩꯗꯒꯤ ꯍꯣꯠꯅꯕꯤꯌꯨ꯫ ꯂꯣꯏꯅꯅ ꯂꯝꯗꯝ ꯑꯁꯤꯒꯤ ꯃꯔꯨ ꯑꯣꯏꯔꯤꯕ ꯂꯥꯏ ꯍꯔꯥꯎꯕꯒꯤ ꯊꯧꯔꯝꯗ ꯇꯥꯡꯈꯨꯜ ꯅꯨꯔꯥꯕꯤꯒꯤ ꯊꯧꯔꯝ ꯑꯁꯤ ꯊꯧꯅꯤꯔꯣꯜꯒꯤ ꯃꯅꯨꯡ ꯆꯜꯂꯤꯕꯅꯤ꯫ ꯍꯥꯏꯔꯤꯕ ꯊꯧꯅꯤꯔꯣꯜ ꯑꯁꯤꯒꯤ ꯃꯅꯨꯡꯗ ꯆꯥꯕꯣꯛ ꯃꯁꯤꯡ ꯍꯦꯟꯒꯠꯅꯕ ꯑꯃꯗꯤ ꯈꯨꯟꯖꯥꯎ ꯂꯩꯆꯥꯎꯅ ꯌꯥꯎꯔꯤꯕꯅꯤ꯫ ꯃꯁꯤꯒꯨꯝꯕ ꯍꯔꯥꯎꯕꯒꯤ ꯊꯧꯔꯝ ꯑꯁꯤꯗ ꯃꯔꯤꯡ ꯃꯔꯥꯡꯕ ꯃꯥꯟꯕ ꯃꯑꯣꯡꯗ ꯁꯣꯁꯤꯌꯦꯜ ꯃꯤꯗꯤꯌꯥꯒꯤ ꯈꯨꯠꯊꯥꯡꯗ ꯊꯥꯒꯠꯄ ꯍꯥꯏꯕꯁꯤ ꯌꯥꯝꯅꯃꯛ ꯂꯥꯏꯕꯛ ꯊꯤꯕ ꯑꯃꯅꯤ꯫ ꯃꯔꯝ ꯑꯗꯨꯅ ꯂꯝꯗꯝ ꯑꯁꯤꯒꯤ ꯃꯤꯑꯣꯏ ꯀꯌꯥꯅ ꯂꯥꯏꯒꯤ ꯑꯣꯏꯕ ꯊꯧꯔꯝꯁꯤꯡ ꯑꯁꯤꯕꯨ ꯁꯣꯁꯤꯌꯦꯜ ꯃꯤꯗꯤꯌꯥꯗ ꯊꯥꯒꯠꯅꯤꯡꯕ ꯂꯩꯔꯕꯁꯨ, ꯊꯧꯔꯝ ꯑꯗꯨꯒꯤ ꯃꯇꯥꯡꯗ ꯃꯃꯨꯠ ꯇꯥꯅ ꯈꯪꯂꯕ ꯃꯇꯨꯡꯗ ꯊꯥꯒꯠꯄꯤꯌꯨ ꯍꯥꯏꯅꯁꯨ ꯃꯍꯥꯛꯅ ꯐꯣꯡꯗꯣꯛꯈꯤ꯫ ꯊꯧꯔꯝ, ꯂꯥꯏ ꯍꯔꯥꯎꯕꯒꯤ ꯊꯧꯔꯝꯒꯤ ꯃꯔꯨꯑꯣꯏꯅ ꯇꯥꯡꯈꯨꯜ ꯅꯨꯔꯥꯕꯤꯒꯤ ꯊꯧꯔꯝꯁꯤ ꯌꯥꯝꯅ ꯊꯥꯒꯠꯂꯛꯄ, ꯑꯗꯨꯒ ꯀꯃꯦꯟꯁꯦ ꯐꯖꯗꯅ ꯄꯤꯔꯛꯄ ꯌꯥꯝ ꯃꯔꯥꯡ ꯀꯥꯏꯅ ꯊꯦꯡꯅꯩ꯫ ꯇꯥꯡꯈꯨꯜ ꯅꯨꯔꯥꯕꯤꯒꯤ ꯊꯧꯔꯝꯗ ꯇꯧꯔꯤꯕꯁꯤꯡ ꯑꯁꯦ ꯂꯣꯏꯅꯃꯛꯁꯦ ꯊꯧꯅꯤꯔꯣꯟꯅꯤ꯫ ꯑꯗꯨꯒ ꯊꯧꯅꯤꯔꯣꯟꯒꯤ ꯊꯕꯛꯁꯤꯒꯤ ꯊꯧꯔꯝꯁꯤ, ꯇꯧꯔꯤꯕ ꯊꯧꯅꯤꯔꯣꯟꯁꯤꯒꯤ ꯃꯅꯨꯡꯗ ꯑꯩꯈꯣꯏꯒꯤ ꯆꯥꯕꯣꯛ ꯃꯁꯤꯡ ꯍꯦꯟꯒꯠꯅꯅꯕ, ꯑꯗꯨꯒ ꯑꯩꯈꯣꯏꯒꯤ ꯂꯥꯏꯒꯤ ꯊꯧꯔꯝꯁꯤ ꯂꯣꯏꯔꯀꯥꯟꯗ ꯈꯨꯟꯖꯥꯎ ꯂꯩꯆꯥꯎꯕ ꯍꯥꯏꯗꯤ ꯆꯥꯕꯣꯛ ꯃꯁꯤꯡꯁꯤ ꯍꯦꯟꯒꯠꯅꯅꯕ ꯃꯗꯨꯒꯤ ꯄꯤꯕ ꯋꯥꯈꯜꯂꯣꯟ ꯃꯌꯥꯝ ꯑꯃ ꯁꯥꯒꯣꯟꯅꯔꯤ ꯍꯥꯏꯇꯥꯔꯦ꯫ ꯑꯗꯨꯅ ꯁꯤꯒꯨꯝꯕ ꯑꯩꯈꯣꯏꯒꯤ ꯇꯧꯔꯤꯕ, ꯄꯥꯡꯊꯣꯛꯏꯕ ꯊꯧꯔꯝꯁꯦ ꯑꯩꯈꯣꯏꯅ ꯋꯥꯈꯜꯅ ꯁꯥꯒꯠꯂꯒ ꯃꯁꯤ ꯂꯥꯜꯂꯤ, ꯆꯨꯝꯃꯤ ꯍꯥꯏꯅ ꯁꯣꯁꯤꯌꯦꯜ ꯃꯦꯗꯤꯌꯥꯗ ꯐꯖꯗꯕ ꯃꯑꯣꯡꯗ ꯊꯥꯒꯠꯂꯛꯄꯁꯦ, ꯃꯁꯤ ꯑꯩꯈꯣꯏꯒꯤ ꯌꯥꯝ ꯂꯥꯏꯕꯛ ꯊꯤꯕꯅꯤ ꯍꯥꯏꯇꯥꯔꯦ꯫ ꯑꯗꯨꯅ ꯁꯣꯁꯤꯌꯦꯜ ꯃꯦꯗꯤꯌꯥꯗ ꯊꯥꯒꯠꯄꯤꯒꯦ ꯍꯥꯏꯇꯥꯔꯒꯗꯤ ꯑꯆꯨꯝꯕ ꯃꯅꯨꯡꯒꯤ ꯊꯤꯝ ꯃꯌꯥꯝꯁꯦ ꯈꯪꯕꯤꯔꯒ ꯃꯗꯨꯗ ꯕꯦꯁ ꯇꯧꯔꯒ ꯊꯥꯒꯠꯄꯤꯌꯨ꯫ ꯑꯩꯈꯣꯏꯒꯤ ꯁꯣꯁꯤꯌꯦꯜ ꯃꯦꯗꯤꯌꯥ, ꯑꯩꯈꯣꯏꯅ ꯑꯩꯈꯣꯏꯒꯤ ꯃꯤꯠꯇ ꯎꯕꯗꯗꯤ ꯃꯗꯨ ꯐꯖꯗꯕ ꯑꯣꯏꯅ ꯎꯔꯝꯕ ꯌꯥꯏꯑꯕ, ꯑꯗꯨ ꯆꯨꯝꯗꯕ ꯑꯣꯏꯅ ꯎꯔꯝꯕꯁꯨ ꯌꯥꯏꯑꯕ꯫ ꯑꯗꯨꯕꯨ ꯇꯧꯔꯤꯕ ꯊꯧꯔꯝꯁꯤꯗꯤ ꯐꯖꯗꯕ ꯅꯠꯇꯦ, ꯆꯨꯝꯗꯕ ꯑꯃꯐꯥꯎ ꯅꯠꯇꯦ, ꯈꯔ ꯍꯦꯟꯗꯣꯛ ꯍꯦꯟꯖꯤꯟꯒꯤ ꯋꯥꯐꯝꯗꯨꯗꯤ ꯑꯗꯨꯝ ꯂꯩꯕ ꯌꯥꯏ꯫ ꯁꯣꯁꯤꯌꯦꯜ ꯃꯦꯗꯤꯌꯥꯗ ꯑꯩꯈꯣꯏꯒꯤ ꯇꯧꯔꯤꯕ ꯊꯧꯔꯝꯁꯤꯡꯁꯤꯒꯤ ꯅꯦꯒꯦꯇꯤꯚ ꯑꯣꯏꯕ ꯋꯥꯍꯟꯊꯣꯛ ꯄꯤꯔꯒ ꯅꯦꯒꯦꯇꯤꯚ ꯑꯣꯏꯕ ꯃꯤꯠꯌꯦꯡꯗ ꯊꯥꯒꯠꯂꯛꯄ ꯃꯌꯥꯝꯁꯦ, ꯃꯁꯤ ꯑꯩꯈꯣꯏ ꯃꯨꯟꯅ ꯈꯟꯅꯔꯒ ꯃꯁꯤ ꯌꯥꯔꯒꯗꯤ ꯇꯧꯕꯤꯅꯨ ꯍꯥꯏꯖꯔꯤꯁꯤꯅꯤ꯫ ꯍꯧꯈꯤꯕ ꯇꯥꯡ 25ꯗ ꯀꯨꯝꯕꯤ ꯏꯙꯧ ꯏꯁꯤꯡ ꯆꯥꯏꯕꯒꯤ ꯍꯔꯥꯎꯕ ꯇꯥꯡꯈꯨꯜ ꯁꯥꯕ ꯅꯨꯃꯤꯠꯇ ꯑꯩꯈꯣꯏꯅ, ꯑꯩꯈꯣꯏ ꯇꯔꯨꯛꯅ ꯃꯈꯜ, ꯇꯣꯉꯥꯟ ꯇꯣꯉꯥꯟ ꯃꯈꯜꯒꯤ ꯃꯥꯛꯁ ꯎꯞꯁꯤꯟꯗꯨꯅ ꯄꯩꯁꯥ ꯊꯥꯕ, ꯅꯤꯌꯣꯝ ꯆꯨꯝꯗꯕ ꯊꯕꯛ ꯀꯌꯥ, ꯃꯈꯨꯠꯁꯤꯟ ꯐꯩꯁꯤꯟꯅꯕ ꯃꯥꯟꯕ, ꯃꯌꯥꯝꯅ ꯎꯕꯗ ꯅꯨꯡꯉꯥꯏꯔꯣꯏꯗꯕ ꯀꯌꯥ ꯇꯧꯖꯈꯤꯕ ꯑꯗꯨꯒꯤꯗꯃꯛꯇ ꯂꯩꯕꯥꯛ ꯃꯌꯥꯝ ꯑꯃꯗꯤ ꯏꯆꯤꯜ ꯏꯅꯥꯎ, ꯑꯗꯒꯤ ꯑꯩꯈꯣꯏꯒꯤ ꯎꯜꯇ꯭ꯔꯥ ꯁꯥꯏꯂꯦꯟꯁ ꯁꯅꯥ ꯀꯣꯅꯨꯡꯒꯤ ꯑꯃꯗꯤ ꯎꯈ꯭ꯔꯨꯜꯒꯤ ꯄꯥꯕꯨꯡꯁꯤꯡ ꯑꯃꯗꯤ ꯏꯃꯥꯛꯁꯀꯤ ꯄꯥꯕꯨꯡꯁꯤꯡꯒ ꯋꯥꯈꯜ ꯇꯥꯃꯤꯟꯅꯔꯕ ꯃꯇꯨꯡꯗ ꯑꯃꯨꯛ ꯍꯟꯅ ꯁꯤꯒꯨꯝꯕ ꯑꯁꯤ ꯊꯣꯛꯇꯅꯕ ꯍꯣꯠꯅꯖꯔꯒꯦ ꯑꯃꯗꯤ ꯇꯨꯡꯗꯁꯨ ꯑꯇꯣꯞꯄ ꯏꯆꯤꯜ ꯏꯅꯥꯎ ꯀꯌꯥꯅ ꯁꯤꯒꯨꯝꯕ ꯃꯊꯣꯡ ꯍꯨꯠꯇꯕ ꯊꯕꯛꯁꯤ ꯇꯧꯕꯤꯒꯅꯨ ꯍꯥꯏꯗꯨꯅ ꯁꯦꯡꯗꯣꯛꯆꯔꯤ꯫ ꯃꯥꯔꯆꯀꯤ ꯇꯥꯡ 25 ꯑꯩꯈꯣꯏꯒꯤ ꯀꯨꯝꯕꯤ ꯏꯙꯧ ꯏꯁꯤꯡ ꯆꯥꯏꯕ ꯍꯔꯥꯎꯕꯗ ꯑꯩꯈꯣꯏꯒꯤ ꯊꯣꯛꯍꯟꯅꯤꯡꯗꯕ ꯊꯧꯗꯣꯛ ꯑꯃ ꯊꯣꯛꯆꯈ꯭ꯔꯦ꯫ ꯉꯁꯤꯒꯤ ꯃꯌꯥꯝ ꯑꯩꯈꯣꯏꯒꯤ ꯎꯀꯟꯒꯤ, ꯎꯇꯥꯒꯤ, ꯑꯗꯒꯤ ꯏꯃꯥꯛꯁꯀꯤ, ꯑꯗꯒꯤ ꯄ꯭ꯔꯦꯁꯀꯤ ꯈꯨꯠꯊꯥꯡꯗ ꯑꯩꯈꯣꯏ ꯁꯦꯡꯗꯣꯛꯆꯔꯤ꯫ ꯃꯇꯨꯡꯗꯗꯤ ꯑꯩꯈꯣꯏ ꯑꯃꯨꯛ ꯍꯟꯅ ꯊꯣꯛꯇꯅꯕ ꯍꯣꯠꯅꯖꯒꯦ꯫ ꯍꯟꯗꯛꯇꯪꯗꯤ ꯉꯥꯛꯄꯤꯌꯣꯅ ꯈꯨꯔꯨꯝꯖꯔꯤ꯫ ꯑꯔꯣꯏꯕꯗ ꯃꯔꯨꯑꯣꯏꯕ ꯄꯥꯎ ꯑꯃꯨꯛꯀ ꯍꯟꯅ ꯄꯤꯖꯔꯤ꯫ ꯃꯥꯡꯁꯤꯜꯂꯛꯂꯕ ꯃꯅꯤꯄꯨꯔꯒꯤ ꯁꯨꯕꯤꯀꯥ ꯑꯥꯔꯠ ꯋꯥꯁꯤꯡꯇꯟ DCꯗ ꯄꯥꯡꯊꯣꯛꯀꯗꯧꯔꯤꯕ ꯑꯥꯔꯠ ꯑꯦꯛꯖꯤꯕꯤꯁꯟꯗ ꯎꯠꯂꯒꯅꯤ꯫ ꯃꯁꯛ ꯈꯪꯗꯕ ꯅꯍꯥꯁꯤꯡꯅ ꯆꯨꯔꯥꯆꯥꯟꯄꯨꯔ ꯗꯤꯁꯇ꯭ꯔꯤꯛ ꯀꯥꯎꯟꯁꯤꯜꯒꯤ ꯑꯣꯐꯤꯁ ꯁꯣ ꯂꯣꯟꯁꯤꯜꯂꯝꯂꯦ, ꯐꯔꯅꯤꯆꯔꯁꯤꯡ ꯃꯩ ꯊꯥꯔꯝꯂꯦ꯫ ꯈꯧꯄꯨꯝ ꯁꯕ ꯗꯤꯕꯤꯖꯟꯗ ꯂꯝꯒꯤ ꯋꯥꯍꯧꯗꯒꯤ ꯁꯥꯒꯩ ꯑꯅꯤ ꯈꯠꯅꯕꯗ ꯅꯨꯄꯤ ꯑꯃ ꯅꯣꯡꯃꯩ ꯃꯔꯨꯅ ꯄꯥꯟꯗꯨꯅ ꯁꯣꯛꯂꯦ꯫ ꯏꯂꯤꯒꯦꯜ ꯏꯃꯤꯒ꯭ꯔꯦꯁꯟꯅ ꯃꯔꯝ ꯑꯣꯏꯔꯒ ꯁꯦꯟꯁꯁ ꯑꯃꯁꯨꯡ ꯗꯤꯂꯤꯃꯤꯇꯦꯁꯟ ꯌꯩꯊꯣꯛꯅꯕ MP ꯕꯤꯃꯣꯜꯅ ꯑꯃꯤꯠ ꯁꯥꯍꯗ ꯇꯛꯁꯤꯟꯈ꯭ꯔꯦ꯫ ꯑꯃꯁꯨꯡ ꯆꯤꯐ ꯃꯤꯅꯤꯁꯇꯔ ꯈꯦꯝꯆꯥꯟ ꯑꯃꯁꯨꯡ MLAꯁꯤꯡꯅ ꯅꯦꯁꯅꯦꯜ ꯍꯥꯏꯋꯦꯗ ꯐ꯭ꯔꯤ ꯃꯨꯚꯃꯦꯟꯠ ꯂꯩꯍꯟꯅꯕ ꯄꯥꯔꯝ ꯌꯥꯠꯄ ꯍꯧꯈ꯭ꯔꯦ꯫ ISCOM ꯅ꯭ꯌꯨꯁꯅ ꯄꯤꯖꯕ ꯍꯧꯖꯤꯛ ꯐꯥꯎꯕꯒꯤ ꯃꯅꯤꯄꯨꯔꯤ ꯄꯥꯎ ꯃꯇꯥꯡ ꯑꯁꯤ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫